Friends, friends. Ma'am, थोड़ा जीभ, थोड़ा नीचे। ꯉꯥꯛꯇꯪ ꯌꯦꯡꯖꯧ, ꯃꯤꯅꯤꯠ 5ꯇꯪ꯫ ꯅꯪ ꯑꯉꯥꯡꯁꯦ ꯄꯨꯡꯈꯥꯏ ꯃꯄꯨꯡ ꯆꯤꯡꯍꯜꯂꯒꯅꯦ, ꯄꯨ ꯂꯥꯛꯑꯣ꯫ ꯏꯆꯥꯅꯨꯄꯤ ꯉꯁꯤꯁꯦ ꯐꯥꯔꯁ ꯗꯦ ꯑꯣꯏꯊꯣꯛꯈ꯭ꯔꯦ ꯁ꯭ꯀꯨꯜ ꯂꯥꯛꯄꯒꯤ꯫ ꯁ꯭ꯀꯨꯜ ꯂꯥꯛꯄ ꯅꯠꯇꯦ, ꯃꯥꯏꯁꯦ ꯑꯦꯗꯃꯤꯁꯟ ꯇꯧꯕꯒꯤ ꯊꯤꯕ ꯂꯥꯛꯄꯗ ꯉꯁꯤ ꯑꯦꯗꯃꯤꯁꯟ ꯇꯧꯊꯣꯛꯑꯝꯗꯅ ꯉꯁꯥꯏ ꯁ꯭ꯀꯨꯜꯗ ꯊꯅꯝꯕ꯫ ꯑꯗꯣ ꯍꯧꯖꯤꯛꯁꯦ ꯀꯟꯅ ꯃꯥ, ꯃꯣꯅꯥ, ꯃꯃꯥ ꯆꯠꯂꯦ, ꯇꯨꯁꯟꯒꯅꯤꯌꯦ꯫ ꯃꯣꯅꯥ, ꯇꯨꯁꯟꯒꯅꯤ꯫ ꯄ꯭ꯂꯦ ꯇꯧꯅꯨ ꯍꯧꯖꯤꯛ꯫ ꯆꯦꯟꯒꯅꯨ꯫ What? ꯆꯦꯟꯒꯅꯨ, ꯒꯥꯔꯤ ꯂꯥꯛꯀꯅꯤꯌꯦ꯫ I'm the best. I'm the best. Okay, okay, run. ꯍꯔꯥꯎꯖꯕꯅ ꯂꯣꯏꯔꯦ꯫ ꯉꯁꯤꯁꯦ ꯑꯩꯈꯣꯏꯅ ꯍꯪꯕꯇꯪ ꯂꯥꯛꯆꯔꯒ ꯃꯄꯥꯅ ꯑꯦꯗꯃꯤꯁꯟ ꯇꯧꯁꯟꯕꯤꯔꯝꯃꯦ꯫ ꯉꯁꯥꯏ ꯊꯅꯝꯃꯤꯅꯤ꯫ ꯉꯁꯥꯏꯒꯤꯗꯤ ꯕ꯭ꯂꯣꯛꯀ ꯇꯧꯍꯧꯗꯦ꯫ ꯃꯨꯅꯣ, ꯁꯣꯝꯗꯅꯦ꯫ ꯑꯩ, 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 ꯁꯣꯝꯗꯅꯦ, ꯑꯧꯅꯦ꯫ ꯃꯨꯅꯣ, पापा उधर है, इधर आ। ꯄꯄꯥ ꯁꯣꯝꯗ ꯂꯩ ꯂꯥ꯫ ꯁꯦ, ꯃꯣꯏꯅ ꯖꯦꯀꯦꯠꯀ ꯄꯤꯕꯤꯔꯛꯏꯅꯤ꯫ ꯁꯤ ꯃꯣꯏꯒꯤ ꯌꯨꯅꯤꯐꯣꯔꯝꯅꯦ꯫ ꯑꯝꯇ ꯇꯣꯏꯂꯦꯠ꯫ ꯇꯣꯏꯂꯦꯠ ꯌꯨꯝ ꯆꯠꯂ ꯇꯧꯔꯁꯤ, ꯃꯨꯅꯨ ꯂꯥ꯫ ꯆꯦ ꯄꯄꯥ꯫ ꯄꯄꯥ, ꯅꯨꯡꯉꯥꯏꯕ꯭ꯔꯥ school? How was your day? ꯅꯨꯡꯉꯥꯏꯕ꯭ꯔꯥ? ꯄꯄꯥ꯫ ꯅꯨꯡꯉꯥꯏꯕ꯭ꯔꯥ ꯍꯥꯏꯔꯣ, ꯅꯨꯡꯉꯥꯏ ꯍꯥꯏꯔꯣ꯫ ꯍꯪꯉꯤ꯫ ꯅꯨꯡꯉꯥꯏ ꯍꯥꯏꯔꯣ꯫ ꯅꯨꯡꯉꯥꯏ꯫ ꯅꯨꯡꯉꯥꯏꯀꯣ? ꯍꯧꯖꯤꯛ ꯍꯪꯒꯤꯁꯦ ꯀꯩꯅꯣ ꯅꯪꯅ ꯏꯔꯛꯏꯁꯦ? ꯋꯥꯎ, ꯅꯪ ꯃꯃꯥꯒ ꯃꯤꯁ ꯇꯧ ꯄꯣꯟ꯫ ꯉꯁꯤ ꯑꯍꯥꯟꯕ ꯗꯦꯅꯤ ꯀꯥꯏꯅ ꯃꯥ ꯃꯤꯁꯀ ꯇꯧꯕꯤ ꯄꯣꯟꯇꯦꯅꯦ꯫ ꯍꯥ, ꯅꯪ ꯅꯨꯡꯉꯥꯏ ꯅꯠꯇ꯭ꯔꯥ? ꯉꯁꯥꯏ 9:30ꯒꯤꯗꯣ ꯊꯅꯝꯃꯤꯅꯤ꯫ ꯍꯧꯖꯤꯛ 12 ꯇꯥꯔꯦ꯫ ꯑꯩꯈꯣꯏ ꯅꯨꯅꯨ ꯂꯧꯕ ꯂꯥꯛꯏꯕ꯫ ꯌꯨꯝ ꯍꯜꯂꯁꯤꯀꯣ꯫ ꯕꯥꯏ ꯕꯥꯏ ꯃꯌꯥꯝ ꯍꯥꯏꯔꯣ꯫ ꯕꯥꯏ ꯕꯥꯏ ꯃꯌꯥꯝ꯫ ꯕꯥꯏ ꯕꯥꯏ ꯍꯥꯏꯔꯣ꯫ ꯕꯥꯏ ꯕꯥꯏ꯫ ꯁꯤꯗ ꯌꯦꯡꯉꯨ꯫ You like it? Happy ꯑꯣꯏꯗꯦ, ꯍꯔꯥꯎꯖꯔꯤꯕ ꯃꯥꯅ꯫